ꯃꯌꯥꯝꯕꯨ ꯈꯨꯔꯨꯝꯖꯔꯤ ꯉꯁꯤ ꯃꯅꯤꯄꯨꯔꯤ ꯃꯄꯤ ꯃꯌꯦꯛ ꯑꯣꯟꯂꯥꯏꯟ ꯀ꯭ꯂꯥꯁꯀꯤ 10ꯁꯨꯕ ꯇꯥꯡꯀꯛ ꯑꯁꯤꯗ ꯃꯌꯥꯝꯗ ꯑꯩꯅ ꯈꯨꯗꯣꯜꯖꯒꯅꯤ ꯃꯅꯤꯄꯨꯔꯤ ꯃꯄꯤ ꯃꯌꯦꯛ ꯑꯗꯨꯒ ꯏꯪꯔꯦꯖꯤ ꯕꯣꯔꯅꯃꯥꯂꯥ ꯍꯥꯏꯕꯗꯤ ꯏꯪꯔꯦꯖꯤ ꯑꯦꯜꯐꯥꯕꯦꯠꯀ ꯆꯥꯟꯅꯕ ꯈꯣꯟꯊꯣꯛ ꯃꯄꯤ ꯃꯌꯦꯛ ꯀꯔꯝꯕꯒ ꯏꯪꯔꯦꯖꯤ ꯑꯦꯜꯐꯥꯕꯦꯠꯀꯤ ꯀꯔꯝꯕ ꯃꯌꯦꯛꯀ ꯈꯣꯟꯊꯣꯛ ꯆꯥꯟꯅꯒꯦ ꯍꯥꯏꯕꯗꯣ ꯃꯌꯥꯝꯗ ꯑꯩ ꯉꯁꯤ ꯌꯦꯡꯍꯟꯖꯔꯛꯀꯦ ꯃꯌꯥꯝ ꯕꯣꯔꯗꯇ ꯃꯤꯠꯌꯦꯡ ꯇꯥꯕꯤꯁꯤ ꯃꯅꯤꯄꯨꯔꯤ ꯃꯄꯤ ꯃꯌꯦꯛ ꯑꯃꯁꯨꯡ ꯏꯪꯔꯦꯖꯤ ꯕꯣꯔꯅꯃꯥꯂꯥ ꯑꯦꯜꯐꯥꯕꯦꯠꯀ ꯆꯥꯟꯅꯕ ꯈꯣꯟꯊꯣꯛ ꯑꯍꯥꯟꯕꯗ ꯑꯩꯈꯣꯏꯒꯤ ꯃꯄꯤ ꯃꯌꯦꯛꯀꯤ ꯈꯣꯟꯊꯣꯛ ꯃꯄꯤ ꯃꯌꯦꯛ ꯆꯥꯎꯅ ꯏꯒꯦ ꯃꯄꯤ ꯃꯌꯦꯛ ꯑꯗꯩꯗꯤ ꯑꯃꯅ ꯏꯪꯔꯦꯖꯤ ꯕꯣꯔꯅꯃꯥꯂꯥ ꯑꯁꯤꯒ ꯑꯍꯥꯟꯕꯗ ꯑꯩꯈꯣꯏꯅ ꯏꯗꯣꯏꯁꯤ ꯑꯩꯈꯣꯏꯒꯤ ꯃꯤꯇꯩ ꯃꯌꯦꯛ ꯀꯣꯛ ꯑꯁꯤꯅ ꯏꯪꯔꯦꯖꯤ ꯕꯣꯔꯅꯃꯥꯂꯥ ꯀꯔꯝꯕ ꯑꯣꯏꯅꯤꯡꯁꯤ ꯀꯦ ꯁꯤ ꯑꯗꯩꯗꯤ ꯀ꯭ꯌꯨ ꯑꯍꯨꯝꯁꯤ ꯑꯁꯤꯒꯤ ꯑꯍꯨꯝꯁꯤꯅ ꯑꯁꯤ ꯑꯣꯏꯕꯒꯤ ꯑꯩ ꯑꯦꯛꯖꯥꯝꯄꯜ ꯈꯔꯒ ꯑꯩ ꯍꯥꯏꯖꯔꯛꯀꯦ ꯀꯦꯅ ꯑꯣꯏꯗꯣꯏꯁꯤꯅ ꯀꯥꯏꯠꯀꯨꯝꯕ ꯀꯤꯡꯒꯨꯝꯕ ꯑꯗꯨꯒꯨꯝꯕ ꯏꯔꯛꯄ ꯃꯇꯝꯗ ꯑꯩꯈꯣꯏꯒꯤꯗꯤ ꯀꯦꯁꯤꯒꯤ ꯈꯣꯟꯊꯣꯛꯁꯤꯒ ꯀꯣꯛꯁꯤꯒ ꯆꯥꯟꯅꯕꯅꯤꯅ ꯑꯩꯈꯣꯏ ꯀꯣꯛ ꯑꯣꯏꯅ ꯁꯤꯖꯤꯟꯅꯅꯤ ꯑꯗꯨꯏ ꯃꯈꯥꯗꯒꯤ ꯁꯤꯁꯤ ꯑꯩꯈꯣꯏꯒꯤ ꯕꯪꯂꯥꯒꯤ ꯕꯣꯔꯅꯃꯥꯂꯥꯗꯗꯤ ꯁꯤꯁꯤ ꯆꯣ ꯑꯣꯏꯅ ꯑꯩꯈꯣꯏ ꯁꯤꯖꯤꯟꯅꯩ ꯑꯗꯨꯕꯨ ꯑꯩꯈꯣꯏꯒꯤ ꯈꯣꯟꯊꯣꯛ ꯍꯥꯏꯕꯗꯤ ꯑꯩꯈꯣꯏ ꯑꯦꯛꯖꯥꯝꯄꯜ ꯑꯣꯏꯅ ꯍꯥꯏꯔꯛꯄꯗ ꯀꯥꯝ ꯀꯦꯝ ꯀ꯭ꯂꯦꯞ ꯀꯣꯚꯥꯔ ꯀꯝꯄ꯭ꯌꯨꯇꯔ ꯑꯗꯨꯒꯨꯝꯕ ꯁꯤꯖꯤꯟꯅꯔꯛꯄ ꯃꯇꯝꯗꯗꯤ ꯑꯃꯨꯛ ꯑꯁꯤꯒꯤꯁꯤ ꯑꯩꯈꯣꯏ ꯀꯣꯛ ꯑꯣꯏꯅ ꯁꯤꯖꯤꯟꯅꯩ ꯑꯗꯨꯒꯤ ꯃꯈꯥꯗ ꯀ꯭ꯌꯨꯁꯤꯒꯤꯁꯨ ꯑꯩ ꯍꯥꯏꯖꯔꯛꯀꯦ ꯀ꯭ꯌꯨꯒꯤꯅ ꯀ꯭ꯋꯦꯜ ꯑꯗꯩꯗꯤ ꯀ꯭ꯋꯤꯛ ꯑꯗꯩꯗꯤ ꯀ꯭ꯋꯥꯏꯠ ꯑꯗꯨꯒꯨꯝꯕ ꯁꯤꯖꯤꯟꯅꯔꯛꯄ ꯃꯇꯝꯗ ꯑꯩꯈꯣꯏ ꯀ꯭ꯌꯨꯁꯤ ꯀꯣ ꯑꯣꯏꯅ ꯁꯤꯖꯤꯟꯅꯩ ꯑꯍꯥꯟꯕ ꯑꯗꯨꯅ ꯑꯩꯈꯣꯏ ꯑꯁꯤꯒ ꯀꯦ ꯁꯤ ꯑꯃꯁꯨꯡ ꯀ꯭ꯌꯨꯁꯤ ꯑꯁꯤꯒꯤ ꯑꯃꯠꯇꯅꯦ ꯑꯩꯈꯣꯏꯅ ꯁꯤꯖꯤꯟꯅꯗꯣꯔꯤꯁꯦ ꯃꯄꯤ ꯃꯌꯦꯛꯇ ꯂꯥꯛꯑꯒ ꯑꯁꯤꯒꯤ ꯁ꯭ꯄꯦꯂꯤꯡꯁꯤ ꯏꯕ ꯇꯥꯔꯒꯗꯤ ꯑꯗꯨ ꯑꯣꯏꯇꯥꯔꯗꯤ ꯁꯤꯒ ꯀꯣꯛ ꯑꯣꯏꯅ ꯁꯤꯖꯤꯟꯅꯅꯤ ꯍꯥꯏꯕꯗꯤ ꯑꯁꯤꯒ ꯑꯩꯅ ꯃꯌꯥꯝꯗ ꯑꯩ ꯑꯃꯃꯝ ꯏꯖꯔꯛꯀꯦ ꯁꯤꯒ ꯀꯥꯏꯠ ꯍꯥꯏꯔꯦ KITE ꯀꯥꯏꯠ ꯁꯤꯒꯤ ꯀꯥꯏꯠꯁꯤ ꯁꯤꯖꯤꯟꯅꯔꯛꯄ ꯃꯇꯝꯗ ꯑꯩꯈꯣꯏꯅ ꯏꯔꯛꯄ ꯃꯇꯝꯗ ꯁꯤ ꯑꯁꯨꯃꯥꯏꯅ ꯑꯁꯤꯅ ꯍꯧꯅꯤ ꯍꯥꯏꯕ ꯑꯗꯩꯗꯤ ꯑꯁꯤꯒ ꯑꯇꯞ ꯏꯔꯅꯤ ꯑꯗꯨꯒꯩꯗꯤ siga inap irani adugaidi asiga kok lonsum laani til lonsum laani sumaina to na koi kite che sumaina to na irakani aba adugaidi kam gi susum adumaina na si kam si ire kam si koina sumaina na mapi mayak sina iro haiba taragadi kam gi si asi koi sumaina to na irakani aba asiga atap lairani aduga gidi siga mit lonsum laani sina kam loy adu magaragi queen su adu maina ni u double n queen haina irakwa matam da su koi asigi susum sumaina lakani ijamu asiga kok laani adedi makada kena unap laani adugaidi asiga na rasai laani adai queen hai manina asiga koi na lonsum laani aba asin aduna ai koi gi control asiga je won siga su ko ore siga su ko ore aduna koi ko na sijane asiga na moina k na sijane c na sijane adugaidi q na sijane asin si example loina isum jing be wan asi sumaina na ai koi gi kaino da su asina bu ai koi gi sam ko ki makada ai koi na samjina asiga s sijana ni ade s oini samjina s ka oini aina asigi sina example oina aina haijaning basi asiga na dante so oini asiga na talawa so oini
ꯑꯁꯤꯒꯤꯁꯤ ꯁꯝ ꯑꯁꯤꯅ ꯑꯁꯤꯒ ꯑꯩꯈꯣꯏꯅ ꯑꯣꯏꯗꯣꯏꯁꯤ ꯗꯟꯇꯦꯁꯣ ꯑꯃ ꯇꯥꯂꯕꯣꯁꯣ ꯑꯃ ꯑꯁꯤꯒ ꯑꯩꯈꯣꯏꯅ ꯑꯦꯛꯖꯥꯝꯄꯜ ꯑꯣꯏꯅ ꯍꯥꯏꯕꯗꯤ ꯑꯩꯈꯣꯏꯒꯤ ꯃꯤꯇꯩ ꯃꯌꯦꯛꯀꯤ ꯁꯝꯁꯦ ꯑꯁꯤ ꯗꯟꯇꯦꯁꯣ ꯑꯣꯏꯅ ꯁꯤꯖꯤꯟꯅꯩꯌꯦꯕ ꯑꯗꯨꯒꯤ ꯗꯟꯇꯦꯁꯣꯗꯣ ꯑꯩꯈꯣꯏꯅ ꯃꯅꯤꯄꯨꯔꯔꯣꯝꯗꯩ ꯏꯔꯛꯄ ꯃꯇꯝꯗ ꯑꯩꯅ ꯌꯦꯡꯕ ꯐꯪꯉꯤ ꯑꯩꯈꯣꯏ ꯇꯥꯂꯕꯣꯁꯣꯁꯦ ꯌꯥꯎꯗꯦ ꯗꯟꯇꯦꯁꯣꯅꯇ ꯁꯤꯖꯤꯟꯅꯩ ꯑꯗꯨꯕꯨ ꯑꯩꯈꯣꯏꯅ ꯕꯪꯒ꯭ꯂꯥꯗꯦꯁꯇ ꯂꯩꯔꯤꯕ ꯃꯌꯥꯝꯁꯤꯡꯅ ꯑꯩꯈꯣꯏ ꯁ꯭ꯄꯦꯂꯤꯡ ꯇꯧꯔꯛꯄ ꯃꯇꯝꯗ ꯗꯟꯇꯦꯁꯣꯒ ꯇꯥꯂꯕꯣꯁꯣꯒ ꯁꯤꯖꯤꯟꯅꯕ ꯑꯁꯤ ꯃꯊꯧ ꯇꯥꯏ ꯃꯔꯝꯗꯤ ꯑꯩꯒꯤ ꯃꯃꯤꯡꯁꯤ ꯁꯤꯜꯄꯤ ꯀꯧꯔꯦ ꯁꯤꯜꯄꯤꯁꯤ ꯑꯁꯤꯒꯤꯁꯤ ꯁ꯭ꯄꯦꯂꯤꯡꯁꯤ ꯂꯥꯛꯄ ꯃꯇꯝꯗ ꯑꯦꯁ ꯑꯩꯆꯅ ꯂꯥꯛꯀꯅꯤ ꯍꯥꯏꯕ ꯀꯩꯒꯤꯅꯣ ꯍꯥꯏꯕꯗ ꯑꯩꯒꯤꯗꯤ ꯇꯥꯂꯕꯣꯁꯣꯅ ꯍꯧꯕꯅꯤꯅ ꯑꯗꯨꯒꯩꯗꯤ ꯁꯤꯒꯅ ꯑꯃꯨꯛ ꯀꯩꯅꯣ ꯁꯥꯟ ꯍꯥꯏꯔꯛꯄ ꯃꯇꯝꯗ ꯑꯦꯁꯅ ꯍꯧꯕꯅꯤ나 ꯑꯗꯨꯒꯤ ꯑꯃꯨꯛ ꯁꯥꯟꯗꯨꯅ ꯑꯃꯨꯛ ꯑꯗꯨꯃꯥꯏꯅ एस यू एन सान एस यू एन सानसे अखोई नुमितने हाइबा अदुगी इरक्पा मतमदना असिगिसि दंतेसो ओइना इनि अद अखोइगिदि असिगिसि इरक्पा मतमदा शिल्पी रअसु नत्रगा कनो इरअसु सानि रअसु अनिमक्से असिगी समसिनत ओइनि सि कोक सम लैरे दुइ मखादा लाई लाइसिना मोंकमो एल एल सी करी करी ओइनी एल ना लाइफ ओइ एल ना लीप ओइ एल ना लाइट ओइ अदुगुंबा सिंदो लाइफ अदेदी लीप अदुगुंबा मयाम सिंदो ओइला असिगा अदुगुंबा दु ओइ तारगदि सी एल असि मयाम येंबिरो अई मथक्किसि मुथच्चरा ꯑꯩ ꯃꯊꯛꯀꯤꯁꯦ ꯃꯨꯠꯊꯠꯆꯔꯒꯦ ꯍꯧꯖꯤꯛ ꯑꯗꯨꯒꯤ ꯃꯈꯥꯗ ꯑꯩꯅ ꯏꯖꯗꯣꯔꯤꯕ ꯑꯁꯤ ꯃꯤꯠ ꯁ꯭ꯇ꯭ꯔꯣꯛꯁꯤꯁꯨ ꯌꯦꯡꯕꯤꯌꯨ ꯑꯁꯤꯒꯤꯁꯤ ꯃꯤꯠꯅ ꯑꯩꯈꯣꯏ ꯀꯔꯤ ꯑꯣꯏ ꯃꯤꯠꯅ ꯀꯔꯤ ꯑꯣꯏ ꯃꯤꯠꯁꯤꯅ ꯑꯁꯤꯅ M ꯑꯁꯤꯅ M ꯍꯥꯏꯕꯗꯤ ꯃꯤꯠꯅ ꯑꯣꯏꯁꯤꯅꯕꯨ ꯑꯩꯈꯣꯏꯒꯤ ꯃꯦꯠ ꯗꯩ ꯃꯦꯟ ꯑꯗꯨꯒꯨꯝꯕ ꯃꯦꯁꯦꯖ ꯑꯗꯨꯒꯨꯝꯕꯗꯨ ꯑꯣꯏꯇꯥꯔ ꯃꯦꯡꯒꯣ ꯑꯗꯨꯒꯨꯝꯕ ꯑꯣꯏꯇꯥꯔꯒꯗꯤ ꯃꯤꯠꯁꯤ ꯑꯩꯈꯣꯏ ꯑꯁꯤ ꯃꯤꯠꯁꯤꯅ ꯁꯤꯖꯤꯟꯅꯅꯤ ꯑꯗꯨꯒꯤ ꯃꯈꯥꯗ ꯑꯁꯤꯅ ꯄꯥꯁꯤꯅ ꯀꯔꯤꯅ ꯁꯤꯖꯤꯟꯅꯅꯤ ꯄꯤꯅ ꯁꯤꯖꯤꯟꯅꯅꯤ ꯄꯤꯁꯤꯅ ꯀꯃꯥꯏ ꯑꯣꯏꯅꯤ ꯄꯤꯁꯤꯅ ꯄꯣꯠ ꯄꯦꯟꯁꯤꯜ ꯑꯗꯨꯒ ꯄꯦꯟ अद पीपल पॉपुलर अदुगुंबा मतमदा अखोई पीसी सिजननी अदोइदे असोंदना अखोई करी सिजननी अखोइगी मपी मयेक्तना पा सिजननी असिने मैम अइना ngasi yengbinaba amasum egi page asibu like tobiu share tobiu follow tobiu aduga egi youtube channel herol bidi अदुगु सब्सक्राइब तोबिउ लाइक तोबिउ शेयर तोबिउ मैमना हाइनिंग कमेंट सिंगदो अदुगा इबिरउ अदुगा क्लास असि कमाइना फजनी अतैसु कमाइना फजनी हाइबदो हाइबिरउ अदुगा इ क्लास असे फजनबो होनजरके मैमबो अमु ngasigidamaktadi काइना जाथंनि जरी मैमबो अमु खुरमजरी।